ꯀꯣꯚꯤꯗ-19ꯒꯤ ꯑꯅꯤꯁꯨꯕ ꯁꯥꯐꯨ ꯂꯥꯟꯊꯦꯡꯅꯅꯕ ꯂꯩꯉꯥꯛꯅ ꯃꯅꯤꯄꯨꯔꯒꯤ ꯀꯦꯟꯗ꯭ꯔ 60ꯗ ꯀꯝꯃ꯭ꯌꯨꯅꯤꯇꯤ ꯑꯥꯏꯁꯣꯂꯦꯁꯟ ꯁꯦꯟꯇꯔ ꯑꯃ ꯍꯥꯡꯗꯣꯛꯅꯕ ꯂꯩꯉꯥꯛꯅ ꯌꯥꯊꯪ ꯄꯤꯈ꯭ꯔꯕ ꯃꯇꯨꯡꯗ, ꯀꯨꯝꯕꯤ ꯀꯦꯟꯗ꯭ꯔꯒꯤ ꯑꯣꯏꯅꯁꯨ ꯑꯍꯥꯟꯕ ꯑꯣꯏꯅ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔ ꯑꯃ ꯅ꯭ꯌꯨ ꯃꯣꯗꯦꯜ ꯄꯕ꯭ꯂꯤꯛ ꯁ꯭ꯀꯨꯜ ꯀꯨꯝꯕꯤꯗ ꯉꯁꯤ ꯋꯥꯡꯉꯨ ꯕꯣꯔꯥꯌꯥꯡꯕꯤ ꯖꯤꯂꯥ ꯄꯔꯤꯁꯗꯀꯤ ꯃꯦꯝꯕꯔ ꯑꯦꯝ ꯕ꯭ꯔꯣꯖꯦꯟꯅ ꯍꯥꯡꯗꯣꯛꯈ꯭ꯔꯦ꯫ ꯎꯆꯤꯋꯥ ꯑꯋꯥꯡ ꯂꯩꯀꯥꯏꯗꯒꯤ ꯐꯤꯁꯥꯕꯝ ꯔꯣꯍꯥꯅꯤ, ꯆꯍꯤ 19, ꯑꯄꯣꯛꯄ ꯄꯤ.ꯑꯩꯆ. ꯕꯨꯔꯍꯥꯅꯨꯗꯤꯟꯕꯨ ꯃꯍꯥꯛꯀꯤ ꯃꯄꯨꯔꯣꯏꯕ ꯁꯥꯟꯊꯦꯜꯗꯒꯤ ꯃꯣꯍꯝꯃꯗ ꯁꯔꯨꯛ ꯈꯥꯟ, ꯑꯇꯣꯞꯄ ꯃꯤꯡ ꯁꯥꯕꯤꯔ ꯑꯍꯃꯦꯗꯀꯤ ꯌꯨꯝꯗ ꯆꯤꯡꯅꯅꯤꯡꯉꯥꯏ ꯑꯣꯏꯕ ꯃꯑꯣꯡꯗ ꯁꯤꯈꯤꯕ ꯊꯧꯗꯣꯛꯇ ꯆꯦꯟꯅꯕ ꯃꯤꯑꯣꯏꯁꯤꯡ ꯄꯨꯡ 24ꯒꯤ ꯃꯅꯨꯡꯗ ꯐꯥꯕꯤꯌꯨ ꯍꯥꯏꯈ꯭ꯔꯕꯁꯨ, ꯂꯩꯉꯥꯛꯅ ꯊꯕꯛꯇ ꯑꯣꯟꯊꯣꯛꯄꯤꯗꯕꯁꯤ ꯌꯥꯝꯅ ꯂꯥꯏꯕꯛ ꯊꯤꯕꯅꯤ꯫ ꯃꯤꯍꯥꯠ ꯑꯁꯤꯗ ꯆꯦꯟꯅꯔꯤꯕ ꯃꯤꯑꯣꯏ ꯈꯨꯗꯤꯡꯃꯛ ꯐꯥꯗꯨꯅ ꯐꯪꯐꯝ ꯊꯣꯛꯄ ꯗꯟꯗꯤ ꯐꯪꯍꯟꯗ꯭ꯔꯕꯗꯤ ꯁꯤ.ꯑꯦꯁ.ꯑꯣꯁꯤꯡꯒ ꯈꯨꯠꯁꯝꯅꯔꯒ ꯍꯦꯟꯅ ꯀꯟꯕ ꯈꯣꯡꯖꯪ ꯀꯌꯥ ꯆꯪꯁꯤꯜꯂꯒꯅꯤ ꯍꯥꯏꯅ JAC Against the Brutal Killing of Fisabam ꯔꯨꯍꯥꯅꯤꯒꯤ ꯀꯣ-ꯀꯟꯚꯤꯅꯔ ꯃꯣꯍꯝꯃꯗ ꯔꯤꯌꯥꯖꯨꯗꯤꯟꯅ ꯉꯁꯤ ꯄꯥꯎꯃꯤꯁꯤꯡꯗ ꯐꯣꯡꯗꯣꯛꯈ꯭ꯔꯦ꯫ ꯍꯧꯖꯤꯛ ꯍꯧꯖꯤꯛ ꯃꯥꯂꯦꯝꯒꯤ ꯃꯐꯝ ꯈꯨꯗꯤꯡꯃꯛꯇ ꯀꯣꯚꯤꯗ-19ꯒꯤ ꯑꯅꯤꯁꯨꯕ ꯋꯦꯕꯅ ꯃꯤꯑꯣꯏꯕꯒꯤ ꯄꯨꯟꯁꯤ ꯀꯌꯥ ꯂꯩꯍꯟꯈꯤꯗ꯭ꯔꯕ ꯑꯁꯤꯗ ꯂꯥꯏꯁ꯭ꯔꯝ ꯏꯉꯝ ꯈꯨꯃꯟ, ꯑꯇꯣꯞꯄ ꯃꯤꯡ ꯁꯅꯥ, ꯎꯔꯤꯄꯣꯛ ꯈꯣꯏꯁꯅꯥꯝ ꯂꯩꯀꯥꯏꯅ ꯉꯔꯥꯡ ꯅꯨꯃꯤꯗꯥꯡ ꯃꯍꯥꯛꯁꯨ ꯃꯥꯂꯦꯝꯒꯤ ꯑꯣꯏꯕ ꯂꯥꯏꯅꯥ ꯂꯥꯏꯆꯠ ꯑꯁꯤꯅ ꯃꯔꯝ ꯑꯣꯏꯗꯨꯅ ꯂꯩꯈꯤꯗ꯭ꯔꯦ꯫ ꯃꯍꯥꯛꯅ ꯍꯤꯡꯂꯤꯉꯩ ꯃꯇꯝꯗ ꯎꯔꯤꯄꯣꯛ ꯀꯥꯡꯆꯨꯞ road football club veteran player ꯑꯃ ꯑꯣꯏꯅ ꯁꯥꯟꯅꯔꯝꯃꯤ꯫ ꯁ꯭ꯇꯦꯠ ꯂꯤꯒꯀꯤ ꯊꯥꯛꯇ ꯃꯁꯥꯃꯛ ꯄ꯭ꯂꯦꯌꯔ ꯑꯃ ꯑꯣꯏꯅ ꯁꯥꯟꯅꯈꯤ, ꯂꯣꯏꯅꯅ ꯃꯅꯤꯄꯨꯔꯒꯤ ꯀ꯭ꯂꯕ ꯑꯃꯁꯨꯡ ꯃꯅꯤꯄꯨꯔꯒꯤ ꯃꯄꯥꯟ ꯂꯝꯒꯤ ꯀ꯭ꯂꯕꯁꯤꯡꯗꯁꯨ ꯀꯣꯆ ꯑꯣꯏꯅ ꯁꯔꯨꯛ ꯌꯥꯈꯤ꯫ ꯃꯍꯥꯛꯅ ꯂꯩꯈꯤꯗꯕꯗ ꯌꯨ.ꯀꯦ.ꯑꯦꯐ.ꯁꯤ. ꯎꯔꯤꯄꯣꯛꯀꯤ ꯃꯥꯏꯀꯩꯗꯒꯤ ꯑꯋꯥꯕ ꯐꯣꯡꯗꯣꯛꯄꯒ ꯂꯣꯏꯅꯅ ꯏꯃꯨꯡꯒꯤ ꯑꯋꯥꯕꯗꯁꯨ ꯁꯔꯨꯛ ꯌꯥꯔꯤ ꯍꯥꯏꯔꯤ꯫ ꯏꯟꯗꯤꯌꯥꯗ ꯍꯧꯖꯤꯛ ꯐꯥꯎꯕꯗ ꯀꯣꯚꯤꯗ-19 ꯂꯥꯏꯆꯠꯇꯒꯤ ꯂꯩꯈꯤꯗꯕ ꯃꯤꯒꯤ ꯃꯁꯤꯡ 2,54,000 ꯍꯦꯟꯈ꯭ꯔꯦ꯫ ꯂꯥꯏꯆꯠ ꯑꯁꯤꯅ ꯁꯣꯛꯍꯟꯈꯤꯕ ꯑꯄꯨꯟꯕ ꯃꯁꯤꯡꯁꯨ ꯀ꯭ꯔꯣꯔ 2ꯒ ꯂꯥꯈ 33 ꯍꯦꯟꯈ꯭ꯔꯦ꯫ ꯃꯤꯑꯣꯏ ꯀ꯭ꯔꯣꯔ 1ꯒ ꯂꯥꯈ 94 ꯍꯦꯟꯕꯅ ꯂꯥꯏꯆꯠ ꯑꯁꯤꯗꯒꯤ ꯐꯒꯠꯂꯛꯈ꯭ꯔꯦ꯫ ꯃꯅꯤꯄꯨꯔꯒꯤ ꯑꯣꯏꯅꯁꯨ ꯉꯔꯥꯡ ꯈꯛꯇꯗ ꯃꯤꯑꯣꯏ 666 ꯅꯧꯅ ꯄꯣꯖꯤꯇꯤꯚ ꯑꯣꯏꯕ ꯊꯦꯡꯅꯈꯤꯕꯒ ꯂꯣꯏꯅꯅ ꯄꯣꯖꯤꯇꯤꯚ ꯀꯦꯁ ꯃꯁꯤꯡ 37,036 ꯌꯧꯔꯦ꯫ ꯁꯤꯈꯤꯕ ꯑꯄꯨꯟꯕ ꯃꯁꯤꯡꯅ 526ꯅꯤ꯫ ꯃꯨꯁꯜꯃꯥꯟꯁꯤꯡꯒꯤ ꯔꯝꯖꯥꯟ ꯊꯥ ꯂꯣꯏꯁꯤꯜꯂꯛꯄꯒ ꯏꯔꯣꯏꯅꯅ ꯏꯗ ꯎꯜ ꯐꯤꯇꯔ ꯊꯧꯔꯝꯅ ꯂꯥꯛꯄꯗ ꯃꯅꯤꯄꯨꯔꯒꯤ ꯆꯤꯐ ꯃꯤꯅꯤꯁꯇꯔ ꯑꯦꯟ. ꯕꯤꯔꯦꯟꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯍꯧꯖꯤꯛ ꯊꯦꯡꯅꯔꯤꯕ ꯀꯣꯚꯤꯗ-19ꯒꯤ ꯂꯥꯏꯆꯠ ꯑꯁꯤꯅ ꯃꯔꯝ ꯑꯣꯏꯗꯨꯅ ꯌꯥꯔꯤꯕ ꯃꯈꯩ ꯑꯦꯁ.ꯑꯣ.ꯄꯤ. ꯉꯥꯛꯅ ꯆꯠꯄꯤꯗꯨꯅ ꯊꯧꯔꯝ ꯑꯁꯤꯕꯨ ꯄꯥꯡꯊꯣꯛꯄꯤꯌꯨ ꯍꯥꯏꯅ ꯁꯤ.ꯑꯦꯝ.ꯅ ꯃꯤꯌꯥꯝꯗ ꯑꯄꯤꯜ ꯇꯧꯔꯛꯂꯤ꯫ ꯅꯥꯀꯜ ꯑꯃꯔꯣꯝꯗ, ꯑꯦꯒ꯭ꯔꯤꯀꯜꯆꯔ ꯃꯤꯅꯤꯁꯇꯔ ꯑꯣ. ꯂꯨꯈꯣꯏꯅꯁꯨ ꯅꯨꯃꯤꯠ ꯑꯁꯤꯅ ꯂꯥꯛꯄꯗ ꯃꯨꯁꯂꯤꯝ ꯏꯆꯤꯜ ꯏꯅꯥꯎꯁꯤꯡꯗ ꯌꯥꯏꯐ ꯄꯥꯎꯖꯦꯜ ꯄꯤꯔꯛꯂꯤ꯫ ꯀꯥꯡꯄꯣꯛꯄꯤ ꯑꯦ.ꯁꯤ. ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔ ꯉꯁꯤ ꯁꯗꯔ ꯍꯤꯜꯁ ꯗꯤꯁꯇ꯭ꯔꯤꯛ ꯕꯤ.ꯖꯦ.ꯄꯤ. ꯑꯣꯐꯤꯁꯇ ꯍꯥꯡꯗꯣꯛꯈ꯭ꯔꯦ꯫ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔ ꯍꯥꯡꯗꯣꯛꯄꯒꯤ ꯊꯧꯔꯝꯒ ꯃꯔꯤ ꯂꯩꯅꯅ ꯁ꯭ꯔꯤ ꯑꯚꯥꯏ ꯒꯤꯔꯤꯅ ꯍꯥꯏ, ꯀꯣꯚꯤꯗꯀꯤ ꯑꯅꯤꯁꯨꯕ ꯋꯦꯕ ꯑꯁꯤꯅ ꯃꯅꯤꯄꯨꯔꯒꯤ ꯃꯤꯌꯥꯝꯗ ꯑꯆꯧꯕ ꯆꯩꯊꯦꯡ ꯑꯃ ꯄꯤꯔꯤ, ꯂꯣꯏꯅꯅ ꯆꯤꯔꯕ ꯇꯥꯟꯐꯝ ꯑꯁꯤꯗ BJPꯒꯤ ꯋꯥꯀꯔꯁꯤꯡꯅ ꯀꯠꯊꯣꯛꯄꯒ ꯂꯣꯏꯅꯅ ꯑꯀꯟꯕ ꯂꯥꯟꯊꯦꯡ ꯑꯃ ꯆꯪꯁꯤꯟꯕ ꯃꯊꯧ ꯇꯥꯔꯤ꯫ BJPꯒꯤ ꯁꯦꯕꯥ ꯍꯤ ꯁꯪꯒꯊꯟ ꯍꯥꯏꯕ ꯄꯥꯟꯗꯝꯒ ꯂꯣꯏꯅꯅ ꯂꯥꯟ ꯑꯁꯤ ꯄꯨꯟꯅ ꯊꯦꯡꯅꯃꯤꯟꯅꯕ ꯃꯊꯧ ꯇꯥꯔꯤ꯫